ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯊꯥꯏꯅ ꯃꯇꯝ ꯑꯃꯒꯤ ꯋꯥꯔꯤꯅꯤ꯫ ꯃꯥꯂꯦꯝꯒꯤ ꯂꯩꯕꯥꯛ ꯀꯌꯥꯗ ꯑꯉꯛ-ꯑꯉꯛꯄ ꯊꯧꯗꯣꯛ ꯀꯌꯥꯒꯤ ꯃꯅꯨꯡꯗ ꯕꯨꯠ ꯂꯩꯀꯥꯏ ꯍꯥꯏꯔꯤꯕ ꯈꯨꯜ ꯑꯁꯤꯃꯁꯨ ꯑꯉꯛꯄ ꯑꯃꯅꯤ꯫ ꯕꯨꯠ ꯂꯩꯀꯥꯏ ꯍꯥꯏꯔꯤꯕ ꯈꯨꯡꯒꯪ ꯑꯁꯤ ꯑꯔꯣꯏꯕ ꯀꯧꯕ ꯂꯩꯕꯥꯛ ꯑꯃꯒꯤ ꯃꯐꯝ ꯑꯃꯗ ꯂꯩꯕ ꯈꯨꯜ ꯑꯃꯅꯤ꯫ ꯈꯨꯜ ꯑꯁꯤ ꯂꯥꯏꯑꯣꯏꯈ꯭ꯔꯕ ꯑꯍꯜꯁꯤꯡꯅ ꯋꯥꯔꯤ ꯂꯤꯕꯤꯔꯝꯕꯗꯗꯤ ꯑꯔꯣꯏꯕ ꯂꯩꯕꯥꯛꯀꯤ ꯈ꯭ꯋꯥꯏꯗꯒꯤ ꯐꯖꯕ ꯃꯁꯥ ꯌꯥꯝꯅ ꯅꯥꯟꯕ ꯈꯨꯜ ꯑꯃꯗꯤ ꯈꯨꯜ ꯑꯗꯨꯗ ꯂꯩꯔꯤꯕ ꯃꯤꯄꯨꯝ ꯈꯨꯗꯤꯡꯃꯛ ꯌꯥꯝꯅ ꯐꯕ ꯍꯣꯠꯅꯕ ꯀꯟꯕ ꯃꯤ ꯉꯥꯛꯇ ꯂꯩ ꯍꯥꯏꯅ ꯋꯥꯔꯤ ꯂꯤꯕꯤꯔꯝꯃꯤ꯫ ꯑꯗꯨꯒ ꯈꯨꯜ ꯑꯗꯨꯒꯤ ꯃꯃꯤꯡꯁꯨ ꯂꯩꯀꯣꯜ ꯍꯥꯏꯅꯁꯨ ꯈꯪꯅꯔꯝꯃꯤ꯫ ꯑꯁꯨꯝꯅ ꯑꯍꯜ ꯍꯅꯨꯕ ꯑꯃꯅ ꯃꯁꯨ ꯅꯨꯄꯥ ꯑꯅꯤꯗ ꯃꯩ ꯇꯤꯛꯇꯨꯅ ꯋꯥꯔꯤ ꯑꯁꯤ ꯂꯤꯔꯝꯃꯤ꯫ ꯃꯁꯨ ꯅꯨꯄꯥ ꯇꯣꯝꯆꯥꯅ, "ꯌꯥꯝ ꯐꯖꯔꯕ ꯄꯨꯄꯨꯅ ꯍꯥꯏꯔꯤꯕ ꯂꯩꯀꯣꯜ ꯍꯥꯏꯔꯤꯕ ꯈꯨꯟꯁꯤꯕꯣ?" ꯃꯁꯨ ꯅꯨꯄꯥ ꯇꯣꯃꯥꯜꯅ, "ꯉꯁꯥꯏꯗꯤ ꯄꯨꯄꯨꯅ ꯐꯖꯩꯅ ꯋꯥꯔꯤ ꯂꯤꯔꯤꯁꯤꯗ ꯑꯃꯨꯛ ꯐꯖꯕ꯭ꯔꯩ ꯃꯁꯤꯗꯤꯕꯀꯣ? ꯅꯪꯒꯤ ꯑꯁꯤꯡꯕ ꯁꯥꯕꯗꯣ ꯑꯃꯨꯛ ꯍꯧꯔꯕꯣ? ꯑꯩ ꯉꯥꯏꯈꯣꯅꯦꯍꯦ ꯅꯣꯏ ꯑꯅꯤꯕꯣ, ꯄꯨꯄꯨꯒꯤ ꯋꯥꯔꯤ ꯂꯣꯏꯗ꯭ꯔꯤꯅꯦ꯫ ꯅꯣꯏ ꯑꯅꯤ ꯁꯤꯗꯤꯕꯀꯣ ꯎꯅꯔꯦ ꯈꯠꯅꯩ, ꯎꯅꯗ꯭ꯔꯦ ꯀꯣꯏꯊꯤ ꯍꯦꯛꯇ ꯊꯤꯅꯩ." ꯇꯣꯃꯥꯜꯅ, "ꯃꯈꯥ ꯂꯤꯔꯣ ꯄꯨꯄꯨ." "ꯄꯨꯄꯨꯅ ꯍꯧꯖꯤꯛ ꯍꯥꯏꯔꯤꯕ ꯈꯨꯜ ꯑꯗꯣ ꯍꯧꯖꯤꯛꯇꯤ ꯃꯤꯑꯣꯏ ꯀꯅꯥꯝꯇꯅ ꯆꯪꯅꯈꯤꯗ꯭ꯔꯦ꯫ ꯋꯥꯔꯤꯅꯈꯤꯗ꯭ꯔꯕ ꯈꯨꯜꯅꯤꯀꯣ꯫ ꯄꯨꯄꯨꯁꯨ ꯄꯤꯛꯂꯤꯉꯩꯗ ꯑꯃꯨꯛ ꯑꯅꯤꯔꯛꯇꯤ ꯀꯣꯏꯕ ꯆꯠꯂꯨꯕꯒꯤ ꯋꯥꯅꯤ." ꯇꯣꯝꯆꯥꯅ, "ꯀꯔꯤꯒꯤꯅꯣ ꯄꯨꯄꯨ ꯑꯗꯨꯗꯤ?" ꯇꯣꯃꯥꯜꯅ, "ꯇꯨꯃꯤꯟꯅ ꯇꯥꯎꯍꯦ, ꯄꯨꯄꯨꯅ ꯑꯗꯨꯝ ꯍꯥꯏꯔꯛꯇꯨ ꯂꯩꯔꯤꯁꯤꯕꯨ꯫ ꯅꯪ ꯀꯥꯏꯗ ꯑꯗꯨꯝ ꯆꯠꯂꯣ, ꯃꯩꯗꯣ ꯀꯥꯏꯗ ꯑꯗꯨꯝ ꯇꯤꯔꯨꯔꯕ ꯅꯪ? ꯍꯩ ꯉꯥꯏꯈꯣꯅꯦ ꯅꯕꯥꯅꯤꯕꯣ, ꯑꯩꯒꯤ ꯏꯁꯨ ꯑꯅꯤꯁꯦ ꯀꯃꯥꯏꯅ ꯇꯧꯅꯤ ꯇꯧꯔꯤꯁꯤꯗꯤ? ꯋꯥꯔꯤ ꯇꯥꯎ, ꯈꯟꯅꯔꯛꯀꯅꯨꯀꯣ꯫ ꯍꯧꯖꯤꯛ ꯈꯨꯜꯗꯣ ꯄꯨꯄꯨꯅ ꯄꯥꯈꯪ ꯐꯥꯔꯛꯄ ꯃꯇꯝꯗ ꯑꯩꯈꯣꯏꯒꯤ ꯂꯩꯕꯥꯛ ꯑꯁꯤꯗ ꯌꯥꯝꯅ ꯀꯟꯕ ꯏꯁꯤꯡ ꯏꯆꯥꯎ ꯑꯃ ꯊꯣꯛꯈꯤ꯫ ꯏꯁꯤꯡ ꯏꯆꯥꯎ ꯑꯗꯨꯗ ꯃꯤꯑꯣꯏ ꯀꯌꯥꯒꯤ ꯌꯨꯝ ꯀꯩ ꯃꯥꯡ ꯇꯥꯛꯄꯗ ꯅꯠꯇꯅ ꯂꯩꯅꯥ ꯇꯤꯟꯅꯥ ꯊꯣꯛꯇꯨꯅ ꯃꯤꯑꯣꯏ ꯀꯌꯥ ꯑꯃ ꯁꯤꯈꯤ꯫ ꯑꯗꯨꯒꯤ ꯃꯇꯨꯡ ꯆꯍꯤ ꯑꯃꯒꯤ ꯃꯇꯨꯡꯗ ꯃꯤꯁꯤꯡꯅ ꯂꯩꯀꯣꯜ ꯍꯥꯏꯔꯤꯕ ꯈꯨꯜ ꯑꯗꯨꯗ ꯆꯠꯂꯨꯕ ꯃꯇꯝꯗ ꯈꯨꯜ ꯑꯗꯨ ꯌꯨꯝ ꯀꯩꯗꯤ ꯂꯥꯏꯔꯗꯅ ꯃꯤ ꯐꯥꯎꯕ ꯑꯃꯠꯇ ꯂꯩꯔꯝꯗ꯭ꯔꯦ ꯍꯥꯏꯅꯩ꯫ ꯑꯍꯜꯁꯤꯡꯅ ꯍꯥꯏꯅꯕꯗ ꯏꯁꯤꯡ ꯏꯆꯥꯎ ꯑꯗꯨꯗ ꯂꯣꯏꯅ ꯆꯦꯟꯊꯈ꯭ꯔꯦ ꯍꯥꯏꯅꯁꯨ ꯋꯥꯔꯤ ꯂꯤꯅꯩꯅꯦ꯫ ꯃꯤꯑꯣꯏ ꯈꯔ ꯑꯃꯗꯤ ꯈꯨꯜꯗꯣ ꯌꯥꯝꯅ ꯇꯝꯅꯩ, ꯃꯤ ꯆꯪꯕ ꯉꯝꯅꯗꯦ ꯍꯥꯏ꯫ ꯃꯥꯒꯤ ꯋꯥ ꯃꯌꯥꯝ ꯑꯃꯁꯨ ꯄꯪꯍꯥꯏꯗ ꯍꯥꯏꯅꯩ꯫ ꯑꯁꯦꯡꯕꯗꯤ ꯄꯨꯄꯨꯁꯨ ꯈꯪꯗꯦ, ꯑꯗꯨꯕꯨ ꯐꯗꯤ ꯌꯥꯝꯅ ꯐꯖꯕ ꯈꯨꯜꯅꯤꯀꯣ, ꯌꯥꯝ ꯐꯖꯩ꯫ ꯇꯣꯝꯆꯥꯅ, "ꯑꯩ ꯍꯌꯦꯡ ꯆꯥꯎꯔꯀꯥꯟꯗ ꯄꯨꯄꯨꯅ ꯍꯥꯏꯔꯤꯕ ꯈꯨꯜꯁꯦ ꯀꯣꯏꯕ ꯆꯠꯂꯨ ꯇꯥꯔꯦ." ꯇꯣꯃꯥꯜꯅ, "ꯅꯪꯕꯨ ꯆꯥꯎꯕ ꯍꯦꯜꯂꯛꯈꯤꯗ꯭ꯔꯣꯅꯦ? ꯑꯩ ꯆꯥꯎꯕ ꯍꯦꯟꯗ꯭ꯔꯗꯤ ꯅꯪꯁꯨ ꯍꯦꯜꯂꯔꯣꯏꯗꯕꯅꯤ ꯈꯪꯉꯣ꯫ ꯑꯩꯗꯤ ꯅꯪꯉꯣꯟꯗꯒꯤ ꯋꯥꯡꯕ ꯍꯦꯜꯂꯤꯅꯦ꯫ ꯅꯪꯅ ꯍꯥꯟꯅ ꯄꯣꯛꯂꯗꯤ ꯅꯪꯅ ꯍꯦꯟꯅ ꯋꯥꯡꯕ ꯇꯥꯕꯅꯤ, ꯁꯤꯐꯥꯎ ꯈꯪꯗꯦ ꯑꯄꯪ꯫ ꯑꯩꯉꯣꯟꯗꯒ ꯑꯄꯪ ꯀꯥꯏꯅ ꯅꯪ ꯅꯝꯁꯤꯜꯂꯒ ꯐꯨꯒꯦ, ꯉꯝꯃꯗꯤ ꯐꯨꯅꯦ." ꯍꯩ ꯑꯃꯨꯛ ꯅꯝꯅꯈ꯭ꯔꯦꯅꯦꯍꯦ, ꯅꯕꯥꯅꯤꯕꯨ ꯐꯨꯅꯒꯅꯨꯅꯦꯍꯦ, ꯀꯃꯥꯏꯅ ꯇꯧꯅꯤ ꯁꯤꯗꯤ? ꯃꯃꯥꯅ, "ꯅꯣꯏ ꯑꯅꯤꯗ ꯗꯝ ꯗꯝ ꯐꯨꯒꯦꯍꯦ, ꯃꯤꯒꯤ ꯃꯆꯤꯟ ꯃꯅꯥꯎꯅ ꯅꯨꯡꯁꯤꯅꯔꯤꯕ ꯅꯣꯏ ꯑꯅꯤꯅ ꯃꯤꯇꯣꯞꯇꯧꯅ ꯎꯅꯕ ꯌꯥꯗ꯭ꯔꯤꯕ ꯈꯨꯠꯁꯦ ꯑꯝꯇ ꯄꯤꯅ ꯐꯨꯒꯦꯕ ꯅꯕꯥꯅꯤ." "ꯏꯃꯥ ꯅꯥꯏꯌꯦ, ꯐꯨꯕꯤꯒꯅꯨ, ꯑꯌꯣ ꯏꯃꯥ, ꯑꯌꯣ ꯕꯥꯕꯥ, ꯄꯨꯄꯨ, ꯏꯃꯥꯁꯦ ꯈꯥꯕꯤꯌꯣ." ꯃꯄꯨꯅ, "ꯅꯣꯏ ꯏꯃꯥꯗ ꯈꯥꯝꯗꯣꯏ ꯁꯔꯨꯛꯅꯦ ꯍꯨꯏꯊꯤ ꯄꯥꯏꯔꯒ ꯅꯝ ꯁꯥꯟꯅꯔꯨꯒꯦꯍꯦ." "ꯀꯩ ꯍꯥꯏꯕ ꯄꯨꯄꯨ?" ꯑꯁꯨꯝꯅ ꯆꯍꯤ ꯈꯔ ꯍꯧꯈ꯭ꯔꯦ꯫ ꯇꯣꯃꯥꯜꯒ ꯇꯣꯝꯆꯥꯒ ꯄꯥꯈꯪ ꯐꯥꯔꯦ꯫ ꯃꯄꯨꯗꯤ ꯑꯍꯜ ꯂꯩꯅꯥ ꯅꯥꯗꯨꯅ ꯁꯤꯈ꯭ꯔꯦ꯫ ꯑꯗꯨꯕꯨ ꯇꯣꯃꯥꯜꯒ ꯇꯣꯝꯆꯥꯒꯗꯤ ꯃꯄꯨꯅ ꯂꯤꯕꯤꯔꯝꯕ ꯂꯩꯀꯣꯜ ꯈꯨꯜ ꯍꯥꯏꯗꯨꯗ ꯆꯠꯀꯅꯤ ꯍꯥꯏꯕꯒꯤ ꯅꯤꯡꯉꯥꯏ ꯍꯧꯖꯤꯛꯁꯨ ꯀꯥꯎꯗꯅ ꯂꯩꯔꯝꯂꯤ꯫ ꯑꯗꯨꯅ ꯃꯃꯥꯟꯅꯕꯤ ꯈꯔꯗꯁꯨ ꯋꯥꯔꯤ ꯂꯤꯗꯨꯅ ꯃꯐꯝꯗꯨꯗ ꯆꯠꯅꯕ ꯁꯦꯝ ꯁꯥꯔꯝꯃꯤ꯫ ꯃꯣꯏꯁꯤꯡꯗꯨꯒꯤ ꯃꯅꯨꯡꯗ ꯇꯣꯝꯆꯥꯒ ꯇꯣꯃꯥꯜꯒꯅ ꯉꯥꯎꯖꯕ ꯕꯦꯝꯕꯦꯝ ꯀꯧꯕꯤ ꯃꯁꯛ ꯃꯇꯧ ꯐꯖꯕꯤ ꯂꯩꯁꯥꯕꯤ ꯑꯃꯁꯨ ꯌꯥꯎꯔꯝꯃꯤ꯫ ꯇꯣꯝꯆꯥꯅ, "ꯑꯩꯈꯣꯏ ꯃꯤ ꯀꯌꯥ ꯁꯨꯔꯦ ꯂꯩꯀꯣꯜ ꯈꯨꯜꯗ ꯆꯠꯇꯣꯏꯁꯦ?" ꯅꯨꯄꯥ ꯑꯃꯅ, "ꯑꯩꯈꯣꯏ ꯄꯨꯟꯅ 10ꯗꯤ ꯁꯨꯔꯦ ꯃꯔꯨꯞ ꯇꯣꯝꯆꯥ꯫ ꯁꯤꯗ ꯅꯨꯄꯥ 3ꯅꯤ, ꯅꯨꯄꯤꯅ 3꯫ ꯑꯇꯩ ꯅꯨꯄꯤꯁꯤꯡꯗꯨꯗꯤ ꯃꯃꯥ ꯃꯄꯥꯁꯤꯡꯅ ꯆꯠꯄ ꯌꯥꯗꯦꯅ ꯂꯥꯛꯑꯣꯏꯗꯧꯔꯤ." ꯇꯣꯝꯆꯥꯅ, "ꯑꯣ, ꯌꯥꯗꯕꯗꯨꯅ ꯌꯥꯗ꯭ꯔꯦ, ꯑꯌꯥꯕ ꯑꯩꯈꯣꯏ 10ꯗꯤ ꯁꯨꯔꯕ ꯅꯠꯇ꯭ꯔꯣ? ꯑꯗꯨ ꯑꯣꯏꯔꯗꯤ ꯍꯪꯆꯤꯠꯁꯤꯗ ꯆꯠꯅꯕ ꯑꯩꯈꯣꯏ ꯁꯦꯝ ꯁꯥꯔꯁꯤꯔꯣ?" "ꯍꯣꯏ, ꯑꯗꯨꯗꯤ ꯆꯠꯄꯗ ꯆꯪꯒꯗꯕ ꯄꯨꯒꯗꯕꯁꯤꯡꯗꯣ ꯀꯔꯤ ꯀꯔꯤꯅꯣ ꯍꯥꯏꯕꯗꯣ ꯈꯟꯅꯔꯒ ꯁꯦꯝ ꯁꯥꯔꯁꯤ." ꯇꯣꯃꯥꯜꯅ, "ꯅꯣꯏ ꯑꯅꯤꯅ ꯂꯣꯏꯅ ꯁꯤꯜꯂꯒ ꯂꯩꯔꯕ꯭ꯔꯣ? ꯑꯩ ꯑꯃ ꯂꯩꯔꯤꯀꯁꯤ ꯍꯦꯛꯇ ꯀꯥꯎꯔꯒ." ꯅꯨꯄꯥ ꯑꯃꯗꯨꯅ,
Nattida marup. Tomsaga sum khanaramani da. Marup Tomalbu kara yauragi. Aidi ngasaidagi sida leine. Noi ani tawribudo yenglibani ne. Ai yaudраsu noi sillang bahirabrana. Tomsana. Mabuk phattaba haipa saba mi haisini. Kari haba Tomsa. Nupa amaduna. Ai chalehe hangsine thengnarasi marup ani. Tomsana. Tahaudrabo amuk kairo haibro. Nangna mi asuk yam nusitrisi karigino. Mamana. Tomal, Tomsa, noi ani sida lao. Tomalna. Hoi ma. Nang ima leramjudi khangadawni. Nangshu khangadawni. Aigi isani sibu kamdawni. Pakhang pharaba phawba. Adum hekhatnai haiwani. Hey, sida lao. Phamo. Imagi manakta. Noi ani sibu ima kari hayu haibano. Angaksu natre. Natu thiba yarba ngaktani. Adu phawbu unabu yadi. Adum khatnai. Unadre. Koithi hekta thinai. Nate. Noi ani gisi ima gyan tadrene. Tomalna. Aisu gyan tadima. Tomsa se udrasu nugaite ure hekta phuningai. Aisu nima udrena masakse hekta uningakpa. Urena masakse hekta hainadaba. Hey, yare to noi anima. Ado noi anibu imabu nusibro. Oh, nushima. Adudi ima wahangi sengna khumuko noi ani. Kariguma larebaktagi thawai lawba lakpa laina. Noi ani gi manungdagi thawai ama lawdaba yadre. Karambagi lawona hangdaklabadi isa anibu kari haina khumgani. Munna khalaga khumu. Amana sidoini, amana hingdoini. Tomal, nang hana khumu. Tomal, mamagi wahangduda Tomsada muna yenglaga mapi tare. Tomsasu Tomalda yengduna kablay. Tomsana. Ima, thawai lawba laituda aigi thawai lawbiyu. Aduga Tomalbu imagi manakta tekta kaidana thambiramnaba ai haigani ima. Tomalna. Adu yarui. Nang imagi manakta leho. Ayoina sijakike. Yaroi. Ai sini. Nang siba yade. Tomalna mu haire. Nang adagi sauraktore. Nang siba yade hairaga. Ai su sawai. Aduna nang imaga dungai leho. Ai sikike. Yare. Ima bhab tare. Nabani mak. Amata siba yade. Imagi thawai ne. Isa ani di. Isa ani ki mahutta. Ima oinane. Hana sigadoribani. Yaroi ma. Ima siba yaroi. Thawai lawba lai oina. Aina hatkani. Siroye. Ima na isa ani da. Phagi tawbani. Mapana. Mama. Nangbu kaida laikini he. Sidong talawne. Hoi. Lai. Asumna. Moina hainakiba numito yorakpaga. Chana thaknaba isingdagi phirondagi puba yaba makai phida yomduna hapnaraga sagol amamamda leikol hariba khuladu tamna lapna laklami bembemna moi masil manausina ayengbudu mamise nongmudi I taduini masaknina imani manaradana Tomalna handaki khongjat asida bembemse aina soida hayurake masak fajabi nupise yam kuina thamya ponte sas haijilaga sasat lahubusina pharabani Tomsana amu aibu bembem sibu haijilasirne haikirigeda masu aina pami nungsibudi khanglibanida aduna matam khara lenakhige aduga tanza phangba haijilage nungsiba haisidi sigaktani kaino lena raga thamlaga madaga aina nungsiba mi kaina hayiningbi thangmoi gase prok ka saksabido mandugi khunungsido as mihul gase Sogolagi hena yangna chonge daidi. Bembemna. Kayang watlige lekol kundubo. Natraga ekoise lambiga karimta khangdabida pangchata chali jalo. Tomalna. Karabudi wali lekol khulgi lambi singsu aina pairibasi asida loina yeklibani. Masi aigi pupuna yektuna thambiramani. Ado ngasina misimudi sanglani mafamda yawbada. Nupa amana lapi haibani ne. Aikoi abo pupuna swaibirame madudi marup Tomal aikoi sibu numidang su dum leptabi sasi haribrane numidang leptabi chatladi sagol singse waban loirani numidang di mafam saba ma yenglaga pothasi aduga ayuk ngana musasi ataiduna hoine aduda farani adudi mafam saba yenglaga aikoi pothana ba tausi Tomsana ada sagai saduna charu iku ma leiri sigi makhada aikoi
नुमिदांग सिम पोथाबा यानी लुमसु लुमबा नोंग तारकलुसु सोतबा मयाम करी हाइनरिगे बेमबेमना तुमचाना हाइसने फनी लाओ मयाम बेमबेम से आई फजनदी पामे आई खगे आई ना हाइबो वादा माना हानियारी से आई पामेने तोमालना अखोई तुमचागी बेमबेमना येंगलगा नोकुमिनोकसे आई कइनुं खलेबो इबानी से इमान खरा दुम मानजबनी हायौरगे ngasi numidang sida marup mayam sagol singdo mafam chana chana pusinaraga thamo sajiksu marang kain hobunina moisu saraga leijarsani nupi hum sidi mayai da pothalasi aikoi taret na matai da ikoi koina pothanaba moi tara du sagai sadu thamliba charu ikudugi makhada paktharaga changlami aduga chana thaknaba puthokna duna chamina rami aduga amuk potharami mayamne waduna tumnaba kanda bembemne tomalne tomchane moi humdi tumlamde amana magi wakhalda tawdu leirami tomaldi tanjangai duna bembegi manakta nangna changsilami aduga bembemu pami nuksi haidun themlami tomchadi madugi bab oidana bembeng wakhalda tawri tomchana ngasi numidang sima wakhal nungai ringaida nungan bu khangodi sidi yaroi ongte tumkhigi nupa amana नोंगाले मयम हगोनरसे तोमचा हगोलो नोंगाले फेंख्रेमी हुजिक फावो तुम पेंद्रि माले एक्ट तुमखिगे हे बेमबेमना तोमचा थेंगी नंग लेहौरगेरो बेमबेम हौदोदी हौगलगे होरेन चना सगोल मथक तोइना तुमलग लोइरे बेमबेमना तोमा उगाम ताइगेने इबानी कोइनरसे मोय कनामतदा खंगलकनुको इकाइबा खंगलोए लो जानब तौरसी तोमचाना करी वरीनो मोयनीना तुमिना सानैसिना बेमबेमना तोमालदा अइना मा पामी नुक्सी गाइना हारि चला नत्रगा अइंगोंदा हाबियु गाइना तोमालदा हारि चला खंगदेदा वाखलसे इथुंगदा नुगाइदुनी तंजा हेक जाबगा अइना दु हाइदु बुदि लेरमनिदा असुमना मोय तारादु सुम लाकपना लैकोल खुलदु यौरक्लमी हेक यौबगा येंगलुबदा फजरब युम कयाम उरम्मी अदुगा लबु इंखोलदना लौ फजना हौबा इंसांग नपी फजना हौबा उरम्मी हेक उबदा अदुगी मतिक फजरमी अदुबु मीडिया मत उरमदे मोय तारादु तपना खुलदुदा चंगलक्लमी तोमचाना kai चनख्रबजानो खुलसिदा मीमदु उजिसिबो खुलसिबु मी कना लेगे अइना लाउसे कदम तादबजानो तोमालना हाय गुमलदना मी अमा फावे उदेने युमथों खुदिंगदा चंगचंगना कौरगा येंगसिरो बेमबेमना अदुना फनी आदा मी मा लेबा माले तोमालना काइदा तु आदा मैखु मसा मा कारगा लेरिबा युम मसासे कइगेनो मसिगे युमसिना मयामदगी लापना तोखाइन लेरिबसिना चंगलगा हंगुसिलाओ तोमालना अइखोइ पुपुना खुलसिगी वरी मयाम लिबिरम्बा हाइरमदु फचैने येंबगी पेम सुनाई नाइदे तोमचाना अदो पुपुना वा अमा स्वाइबिरमनिदा खुलसे इसिंग इसाव मा थोकपदगी खुलसे तुमना माखराइना अदुगा तमनै हाइनसु नुपा अमना तमनैना असेंबरो मरुमना हारिदुबो मदुना जुम तारदिबको अस आई किबो मी अमा फावसु उबु फंगदबका तोमालना तमनरगबु असुक यामना खुलसे फजगद्रो नानगद्रो बेमबेमना गाइखोए नोइगी वरिसिना मरोलमा लागकनुको मी लेब्र येंगे युमसिबु मी लेब्रो युमसिबु कना लेगे मी लेब्रो हनुबी अमना कनानो मीरा बुटलने हे तुमिदांग ओइजिबदिना मीदि माले बेमबेमना मीने बुटनती अखोइसे भुटलाई तोमचाना हनुबी ओइर मालेने ओंथोकनासु थीरेदा ममाय ममितकासे लोइना खुइरे हनुबीदुना इसु नुपा अहल लोइरगा फजबा कनासु लेतबनी नोइसु अबोक्तौनाने थीरक्कदौरिबनी तोमचाना तामालेने मीगे हल्दी अहल लोइरगा मना पंगे हाइनबनी सिगे हलसिमदी पंगदेने तोमालना अदोबो खुलसिबु मी अमा फाव उदे काय चनखिगे अदुगा अबोंगना खुलसिदे खरा लापना अबोंग मथना लेरमिसिना करिगिनो वारीदि अराइबनी नोइ लोइना इमुंगदा हाना चंगो थोंदो चेना लुनसिलु नते
ꯅꯣꯏꯕꯨ ꯀꯗꯥꯏꯗꯒꯤꯅꯣ ꯍꯥ ꯃꯐꯝꯁꯤꯗ ꯀꯩꯗꯧꯕ ꯂꯥꯛꯂꯤꯕꯅꯣ ꯑꯕꯣꯛ ꯇꯁꯦꯡꯅ ꯑꯃꯨꯛꯇ ꯍꯥꯏꯌꯨ ꯅꯨꯄꯥ ꯑꯃꯅ ꯀꯣꯏꯕ ꯂꯥꯛꯄꯅꯦ ꯑꯕꯣꯛ ꯅꯣꯏꯕꯨ ꯈꯨꯜ ꯑꯁꯤꯒꯤ ꯃꯔꯝꯗ ꯀꯔꯤꯃꯠꯇ ꯈꯪꯗꯕ꯭ꯔꯅ ꯍꯩ ꯇꯣꯃꯥꯜꯅ ꯈꯔ ꯑꯗꯨꯝ ꯈꯪꯉꯦ ꯑꯕꯣꯛ ꯑꯩꯈꯣꯏꯒꯤ ꯄꯨꯄꯨꯅ ꯑꯩꯅ ꯄꯤꯛꯂꯤꯉꯩꯗ ꯈꯨꯜ ꯑꯁꯤꯒꯤ ꯋꯥꯔꯤ ꯑꯗꯨꯝ ꯂꯤꯕꯤꯔꯝꯃꯤ ꯇꯣꯝꯆꯥꯅ ꯄꯨꯄꯨꯒꯤ ꯋꯥꯔꯤꯗꯨ ꯇꯥꯔꯒ ꯈꯨꯜ ꯑꯁꯤꯗ ꯅꯣꯡꯃ ꯅꯠꯇ꯭ꯔꯒ ꯅꯣꯡꯃꯗꯤ ꯆꯠꯀꯅꯤ ꯍꯥꯏꯅ ꯋꯥꯁꯛꯈꯤ ꯑꯗꯨꯅꯅꯤ ꯉꯁꯤ ꯃꯐꯝ ꯑꯁꯤꯗ ꯂꯥꯛꯏꯕꯁꯦ ꯑꯕꯣꯛ ꯅꯣꯏꯒꯤ ꯄꯨꯄꯨꯅ ꯂꯤꯔꯝꯂꯤꯕ ꯋꯥꯔꯤꯗꯨꯗꯤ ꯇꯪꯈꯥꯏ ꯈꯛꯇꯅꯤꯗꯅ ꯃꯗꯨꯒꯤ ꯃꯇꯨꯡ ꯀꯔꯤ ꯑꯣꯏꯈꯤ ꯍꯥꯏꯕꯗꯨꯗꯤ ꯂꯤꯔꯝꯗ꯭ꯔꯦꯗꯅ ꯅꯣꯏꯁꯦ ꯍꯟꯈ꯭ꯔꯣ ꯍꯥꯏꯕꯁꯨ ꯍꯧꯖꯤꯛꯇꯤ ꯊꯦꯡꯂꯅꯤ ꯑꯗꯨꯅ ꯍꯣꯔꯦꯟ ꯅꯨꯃꯤꯠ ꯍꯦꯛ ꯇꯥꯈꯤꯕ ꯈꯪꯂꯅꯤ ꯈꯨꯜ ꯑꯁꯤ ꯍꯧꯖꯤꯛ ꯂꯩꯀꯣꯜꯗꯒꯤ ꯚꯨꯠꯀꯤ ꯈꯨꯜ ꯑꯣꯜꯂꯦꯁꯤ ꯅꯨꯄꯥ ꯑꯃꯅ ꯀꯔꯤ ꯍꯥꯏꯕ ꯑꯕꯣꯛ ꯚꯨꯠꯀꯤ ꯈꯨꯜ ꯍꯥꯏꯕ 이수사 ꯅꯨꯃꯤꯠ ꯇꯥꯒꯗꯧꯔꯦ ꯑꯕꯣꯛꯅꯅꯦ ꯁꯦꯝꯂꯒ ꯊꯝꯂꯤꯕ ꯁꯤꯡ ꯎꯔꯨꯁꯤꯡꯁꯦ ꯃꯩ ꯍꯧꯕ ꯍꯧꯔꯣ ꯌꯨꯝꯒꯤ ꯑꯀꯣꯏꯕꯗꯁꯨ ꯑꯗꯨꯒ ꯊꯣꯡꯅꯥꯎ ꯂꯣꯏꯅ ꯂꯣꯟꯁꯤꯜꯂꯣ ꯚꯨꯠ ꯊꯣꯛꯄꯒꯤ ꯃꯇꯝ ꯌꯧꯔꯦ ꯅꯨꯄꯤ ꯅꯣꯏ ꯑꯍꯨꯝꯗꯤ ꯑꯕꯣꯛꯅ ꯊꯝꯂꯤꯕ ꯑꯂꯨꯁꯤꯡꯁꯦ ꯐꯨꯜꯂꯛꯎ ꯅꯨꯃꯤꯗꯥꯡ ꯆꯥꯅꯕ ꯅꯣꯏꯅ ꯂꯣꯏꯅ ꯆꯥꯈ꯭ꯔꯗꯤ ꯑꯩꯒꯤ ꯑꯃꯠꯇꯕꯨ ꯂꯩꯍꯧꯔꯔꯣꯏꯅ ꯇꯧꯔꯤꯕꯁꯦ ꯕꯦꯝꯕꯦꯝꯅ ꯑꯕꯣꯛ ꯑꯩꯈꯣꯏꯒꯤꯁꯨ ꯆꯥꯅꯕ ꯌꯥꯎꯔꯛꯏ ꯑꯗꯨꯅ ꯑꯗꯨꯝ ꯑꯩꯈꯣꯏ ꯆꯥꯃꯤꯟꯅꯔꯁꯤ ꯐꯔꯦꯗꯥ ꯑꯗꯨꯗꯤ ꯅꯣꯏꯕꯨ ꯃꯩ ꯍꯧꯕ ꯂꯣꯏꯗ꯭ꯔꯤꯕꯅꯍꯦ ꯅꯨꯃꯤꯠ ꯆꯪꯈ꯭ꯔꯦꯅꯦꯍꯦ ꯌꯥꯝ ꯊꯨꯅ ꯏꯃꯨꯡꯗ ꯆꯪꯂꯛꯎꯅꯦ ꯅꯨꯄꯥ ꯑꯃꯅ ꯀꯩꯅꯣ ꯇꯥꯔꯤꯕ ꯈꯣꯟꯖꯦꯜꯁꯤꯕꯣ ꯑꯗꯨꯒ ꯑꯕꯣꯛꯅ ꯍꯥꯏꯔꯤꯕꯁꯤꯡꯁꯤꯕꯨ ꯑꯆꯨꯝꯕ ꯑꯣꯏꯔꯝꯒꯗ꯭ꯔꯅꯦ ꯅꯨꯄꯥ ꯑꯃꯅ ꯑꯃꯨꯛ ꯀꯥꯏꯗꯩ ꯆꯨꯝꯗꯣꯏꯅꯣꯍꯦ ꯑꯍꯜ ꯑꯣꯏꯔꯛꯄꯒꯤ ꯋꯥꯈꯜ ꯆꯣꯏꯔꯛꯇꯅ ꯄꯉꯥꯡ ꯉꯥꯡꯉꯤꯅꯤ ꯑꯁꯨꯛ ꯐꯖꯈ꯭ꯔꯕ ꯈꯨꯜꯁꯤꯗꯕꯨ ꯀꯥꯏꯗꯩ ꯚꯨꯠꯅꯣ ꯑꯗꯨꯒ ꯇꯥꯔꯤꯕ ꯃꯈꯣꯜꯁꯤꯡꯁꯦ ꯃꯤꯒꯤ ꯃꯈꯣꯜꯅꯤ ꯉꯁꯥꯏꯈꯩ ꯊꯕꯛ ꯏꯪꯈꯥꯡ ꯆꯠꯅꯔꯨꯕꯁꯤꯡꯗꯣ ꯌꯨꯝꯗ ꯍꯟꯅꯔꯛꯄ ꯑꯣꯏꯗꯣꯏꯕ ꯕꯦꯝꯕꯦꯝꯅ ꯑꯩꯈꯣꯏꯗꯤ ꯆꯥꯅ ꯊꯛꯅꯕ ꯐꯤꯔꯣꯜ ꯀꯩꯀꯥꯗꯣ ꯁꯒꯣꯜꯗ ꯂꯣꯏꯅ ꯍꯥꯞꯄꯝꯃꯦꯗꯅ ꯍꯅꯨꯕꯤꯗꯨꯅ ꯅꯣꯏꯕꯨ ꯏꯃꯨꯡꯗ ꯆꯪꯅꯔꯛꯑꯣꯅꯦꯍꯦ ꯑꯕꯣꯛꯅ ꯍꯥꯏꯔꯤꯕ ꯋꯥꯁꯦ ꯊꯋꯥ ꯁꯥꯗꯕꯒꯨꯝꯅ ꯇꯧꯏꯅꯦ ꯃꯣꯏꯁꯦ ꯅꯨꯄꯥ ꯑꯃꯅ ꯑꯩ ꯃꯣꯏꯗ ꯁꯒꯣꯜꯗ ꯌꯥꯎꯈ꯭ꯔꯤꯕ ꯆꯥꯅ ꯊꯛꯅꯕꯁꯤꯡꯗꯣ ꯂꯧꯔꯣꯅ ꯑꯃꯨꯛꯇ ꯍꯥꯏꯈꯤꯒꯦ ꯕꯦꯝꯕꯦꯝꯅ ꯍꯣꯏ ꯈꯔ ꯊꯨꯅ ꯍꯥꯏꯀꯣ ꯑꯕꯣꯛꯅ ꯍꯥꯏꯔꯤꯁꯦ ꯑꯁꯦꯡꯕꯁꯨ ꯃꯥꯜꯂꯤ ꯅꯨꯄꯤ ꯑꯃꯅ ꯏꯕꯨꯡ ꯁꯒꯣꯜꯗ ꯆꯥꯅ ꯊꯛꯅꯕ ꯂꯣꯏꯅ ꯌꯥꯎꯈ꯭ꯔꯦ ꯑꯃꯨꯛꯇ ꯂꯧꯕꯤꯔꯣ ꯇꯣꯃꯥꯜꯅ ꯃꯔꯨꯞ ꯅꯣꯏ ꯈꯔ ꯆꯠꯂꯒ ꯁꯒꯣꯜꯗꯒꯤ ꯆꯥꯅ ꯊꯛꯅꯕꯁꯤꯡꯗꯣ ꯑꯃꯨꯛꯇ ꯂꯧꯔꯣ ꯇꯣꯝꯆꯥꯅ ꯑꯩꯗꯤ ꯆꯪꯂꯒꯦ ꯕꯦꯝꯕꯦꯝꯒꯤ ꯃꯅꯥꯛꯇ ꯑꯣꯏꯅ ꯂꯩꯔꯨꯈꯤꯒꯦ ꯇꯣꯃꯥꯜꯅ ꯇꯣꯝꯆꯥ ꯅꯪꯁꯨ ꯄꯣꯠ ꯂꯧꯕꯁꯦ ꯆꯠꯃꯤꯟꯅꯧꯁꯨꯗꯅ ꯌꯥꯔꯅꯤꯗ ꯃꯣꯏ ꯑꯗꯨꯝ ꯆꯠꯆꯁꯅꯤ ꯅꯨꯄꯥ ꯑꯃꯅ ꯌꯥꯔꯅꯤꯗ ꯑꯩꯈꯣꯏ 5 ꯂꯧꯔꯒꯦ ꯈꯨꯜꯁꯤꯒꯤ ꯃꯤꯁꯤꯡꯁꯨ ꯊꯕꯛ ꯍꯟꯅꯔꯛꯄ ꯃꯥꯜꯂꯤ ꯃꯤꯒꯤ ꯃꯈꯣꯜ ꯉꯥꯛꯇ ꯇꯥꯔꯦꯕ ꯁꯒꯣꯜꯁꯤꯡꯗꯨꯅ ꯀꯔꯥꯏ ꯆꯠꯈ꯭ꯔꯒꯦ ꯑꯝꯇ ꯂꯩꯔꯝꯗ꯭ꯔꯤꯁꯤꯕꯣ ꯑꯥꯗ ꯂꯩꯔꯤꯅꯦ ꯑꯣꯟꯊꯣꯛꯅ ꯂꯥꯞꯅ ꯂꯩꯔꯝꯃꯤꯗ ꯃꯣꯏꯗꯤ ꯁꯖꯤꯛ ꯆꯥꯔꯤꯕ ꯑꯣꯏꯔꯦ ꯂꯣꯏꯅ ꯁꯤꯕ ꯇꯥꯔꯦꯅꯦꯍꯦ ꯅꯣꯏꯕꯣ ꯏꯃꯨꯡꯗ ꯌꯥꯝ ꯊꯨꯅꯅꯦ ꯑꯃꯨꯛꯇ ꯆꯪꯅꯔꯛꯎꯅꯦ ꯕꯦꯝꯕꯦꯝꯅ ꯑꯕꯣꯛꯅ ꯍꯥꯏꯔꯤꯕ ꯋꯥꯗꯣ ꯅꯁꯨ ꯑꯩꯈꯣꯏꯗꯤ ꯒ꯭ꯌꯥꯟꯒ ꯇꯥꯗ꯭ꯔꯦ ꯑꯁꯦꯡꯕꯗꯣ ꯐꯖꯅ ꯍꯥꯏꯕꯤꯌꯣꯕꯣ ꯇꯣꯝꯆꯥꯅ ꯑꯗꯨꯅꯤ ꯕꯦꯝꯕꯦꯝꯅ ꯍꯥꯏꯔꯤꯕ ꯋꯥꯁꯦ ꯑꯕꯣꯛꯅ ꯐꯖꯅ ꯑꯃꯨꯛꯇ ꯍꯥꯏꯕꯤꯌꯨ ꯇꯣꯃꯥꯜꯅ ꯇꯣꯝꯆꯥꯁꯤꯅ ꯀꯔꯤꯒꯤꯅꯣ ꯑꯩꯒꯤ ꯕꯦꯕꯤꯒꯤ ꯃꯅꯥꯛꯇ ꯁꯨꯔꯨ ꯁꯨꯝ ꯂꯩꯗꯨ ꯂꯩꯔꯤꯁꯤꯅ ꯃꯥꯒꯤꯁꯤ ꯋꯥꯈꯜ ꯑꯃ ꯈꯟꯕꯤ ꯋꯥꯅꯤꯅꯦ ꯕꯦꯝꯕꯦꯝꯅ ꯑꯩꯉꯣꯟꯗ ꯌꯦꯡꯂꯒ ꯃꯃꯣꯟ ꯅꯣꯛꯄꯁꯤꯗꯤ ꯊꯃꯣꯏꯒꯁꯦ ꯂꯣꯏ ꯆꯦꯈꯥꯏꯔꯦ ꯇꯣꯝꯆꯥꯅ ꯀꯩꯅꯣ ꯇꯣꯃꯥꯜꯒ ꯕꯦꯝꯕꯦꯝꯒ ꯌꯦꯡꯅꯔꯒ ꯅꯣꯛꯅꯔꯤꯁꯤꯅ ꯃꯣꯏ ꯑꯅꯤꯒꯤ ꯃꯑꯣꯡꯁꯤ ꯑꯩꯉꯣꯟꯗ ꯐꯔꯛ ꯇꯥꯔꯛꯀꯅꯤ ꯑꯗꯨꯅ ꯍꯣꯔꯦꯟꯗꯤ ꯕꯦꯝꯕꯦꯝꯗ ꯄꯥꯝꯃꯤ ꯅꯨꯡꯁꯤ ꯍꯥꯏꯔꯨꯔꯒꯦ ꯍꯥꯏ ꯑꯕꯣꯛ ꯋꯥ ꯍꯥꯏꯒꯦ ꯃꯨꯟꯅ ꯇꯥꯎ ꯏꯔꯥꯡ ꯇꯧꯅꯔꯒ ꯂꯩꯔꯅꯨ ꯂꯩꯀꯣꯜ ꯍꯥꯏꯔꯤꯕ ꯈꯨꯜ ꯍꯧꯖꯤꯛꯅ ꯚꯨꯠꯀꯤ ꯈꯨꯜꯁꯦ ꯆꯍꯤ ꯀꯌꯥꯒꯤ ꯃꯃꯥꯡꯗ ꯏꯁꯤꯡ ꯏꯆꯥꯎꯅ ꯃꯔꯝ ꯑꯣꯏꯗꯨꯅ ꯃꯤꯑꯣꯏ ꯈꯨꯗꯤꯡꯃꯛ ꯇꯝꯊꯤꯕ ꯂꯩꯅꯥ ꯇꯤꯟꯅꯥ ꯅꯥꯔꯛꯄꯗꯒꯤ ꯈꯨꯜꯒꯤ ꯂꯥꯏ ꯍꯔꯥꯎꯗꯨꯅ ꯂꯩꯅꯥ ꯇꯤꯟꯅꯥꯁꯤꯡꯗꯨ ꯀꯣꯛꯅꯅꯕ ꯍꯥꯏꯖꯈꯤ ꯑꯗꯨꯕꯨ ꯂꯥꯏꯅꯁꯨ ꯑꯩꯈꯣꯏꯕꯨ ꯀꯟꯕꯤꯕ ꯉꯝꯂꯝꯗꯦ ꯑꯗꯨꯅ ꯈꯨꯜ ꯑꯁꯤꯒꯤ ꯃꯤꯑꯣꯏ ꯈꯨꯗꯤꯡꯃꯛ ꯃꯊꯪ ꯁꯤꯅꯤꯡꯗ ꯂꯣꯏꯅ ꯁꯤꯔꯝꯃꯤ ꯇꯣꯝꯆꯥꯅ ꯑꯗꯨꯗꯤ ꯃꯤ ꯑꯃꯇ ꯍꯤꯡꯍꯧꯗ꯭ꯔꯕꯣ ꯑꯃꯠꯇ ꯍꯤꯡꯈꯤꯗꯦ ꯍꯤꯡꯍꯧꯔꯤꯕ ꯍꯥꯏꯕꯕꯨ ꯑꯩ ꯈꯛꯇꯅꯤ ꯃꯇꯝ ꯑꯗꯨꯗ ꯑꯩ ꯌꯥꯝꯅ ꯄꯤꯛꯂꯤ ꯑꯗꯨꯒ ꯑꯩꯒꯤ ꯌꯨꯝꯁꯤꯅ ꯆꯤꯡ ꯑꯁꯤꯒꯤ ꯃꯊꯛꯇ ꯑꯩꯒꯤ ꯏꯃꯨꯡ ꯈꯛꯇ ꯅꯥꯏꯇꯣꯝ ꯇꯥꯅ ꯂꯩꯔꯝꯃꯤ ꯑꯗꯨꯅ ꯑꯩꯒꯤ ꯏꯃꯨꯡ ꯈꯛꯇꯃꯛ ꯍꯤꯡꯍꯧꯏ ꯇꯣꯃꯥꯜꯅ ꯑꯗꯨꯒ ꯑꯕꯣꯛꯅ ꯚꯨꯠ ꯍꯥꯏꯗꯨꯅ ꯀꯥꯏꯗꯒꯤ ꯈꯨꯜ ꯑꯁꯤꯒꯤ ꯁꯤꯈ꯭ꯔꯕ ꯃꯤꯌꯥꯝꯕꯗꯨꯅꯤꯅꯦ ꯚꯨꯠ ꯍꯥꯏꯔꯤꯕꯁꯦ ꯕꯦꯝꯕꯦꯝꯅ ꯑꯗꯨꯗꯤ ꯀꯃꯥꯏꯅꯅꯣ ꯑꯕꯣꯛ ꯑꯁ ꯌꯥꯝ ꯀꯤꯌꯦ ꯇꯣꯝꯆꯥꯅ ꯑꯩ ꯂꯩꯔꯤꯁꯤꯗꯤ ꯕꯦꯝꯕꯦꯝ ꯀꯤꯒꯅꯨ
ꯑꯩꯒꯤ ꯅꯥꯛꯇ ꯐꯝꯃꯨ ꯂꯥꯎꯅꯦ ꯕꯦꯝꯕꯦꯝꯅ ꯌꯥꯅꯤ ꯇꯣꯃꯥꯜꯒꯤ ꯃꯅꯥꯛꯇ ꯑꯣꯏꯅ ꯐꯝꯃꯒꯦ ꯇꯣꯝꯆꯥꯅ ꯇꯣꯃꯥꯜꯗꯤ ꯅꯝꯊꯤꯕꯅꯤꯅꯦ ꯅꯨꯄꯤ ꯑꯅꯤꯗꯨꯅ ꯋꯥꯔꯤ ꯃꯈꯥ ꯍꯥꯏꯔꯛꯑꯣ ꯑꯕꯣꯛ ꯈꯨꯜ ꯑꯁꯤꯒꯤ ꯃꯤꯌꯥꯝꯗꯨꯅ ꯁꯦꯝꯒꯠ ꯁꯥꯒꯠꯆꯔꯝꯕ ꯌꯨꯝ ꯏꯪꯈꯣꯜ ꯂꯧꯕꯨꯛ ꯂꯝꯍꯥꯡꯁꯤꯡꯁꯦ ꯌꯥꯝꯅ ꯅꯨꯡꯁꯤꯖꯕꯅꯤꯅ ꯃꯣꯏꯅ ꯁꯤꯈ꯭ꯔꯕ ꯐꯥꯎꯕ ꯚꯨꯠ ꯑꯣꯟꯗꯨꯅ ꯃꯥꯡ ꯇꯥꯛꯂꯨꯔꯕ ꯈꯨꯜ ꯑꯁꯤ ꯑꯃꯨꯛ ꯅꯧꯅ ꯁꯦꯝꯒꯠ ꯁꯥꯒꯠꯂꯤꯕꯅꯤꯗꯅ ꯑꯗꯨꯒ ꯊꯕꯛ ꯁꯨꯅꯤꯡꯗꯕ ꯚꯨꯠ ꯅꯠꯇ꯭ꯔꯒ ꯃꯤꯕꯨ ꯍꯦꯛ ꯎꯔꯕ ꯑꯗꯨꯝ ꯍꯥꯠꯇꯣꯏꯅꯤ ꯍꯩꯁꯦ ꯃꯣꯏꯅ ꯌꯥꯝꯅ ꯁꯥꯎꯔꯤꯁꯦ ꯁꯤꯕ꯭ꯔꯁꯨ ꯁꯤꯗꯦ ꯚꯨꯠ ꯑꯣꯟꯕ꯭ꯔꯁꯨ ꯑꯣꯟꯗꯦ ꯊꯕꯛ ꯁꯨꯕ ꯉꯝꯕ꯭ꯔꯁꯨ ꯉꯝꯗꯦ ꯑꯗꯨꯒꯤꯅꯤꯅꯦ ꯃꯣꯏꯅ ꯑꯩꯉꯣꯟꯗ ꯁꯥꯎꯔꯤꯕꯁꯦ ꯈꯪꯍꯧꯗꯅ ꯃꯄꯥꯟꯗꯒꯤ ꯃꯣꯏ ꯃꯉꯥꯗꯨ ꯌꯥꯝꯅ ꯀꯤꯕ ꯈꯣꯟꯖꯦꯜꯗ ꯀꯟꯅ ꯀꯟꯅ ꯂꯥꯎꯕ ꯃꯈꯣꯜ ꯑꯃ ꯇꯥꯔꯛꯂꯝꯃꯤ ꯕꯦꯝꯕꯦꯝꯅ ꯃꯄꯥꯟꯗ ꯂꯥꯎꯔꯤꯁꯦ ꯏꯕꯨꯡ ꯃꯉꯥꯗꯨꯅꯤ ꯊꯣꯡ ꯍꯥꯡꯉꯣ ꯃꯣꯏ ꯃꯉꯥꯗꯨ ꯂꯧꯔꯨꯁꯤ ꯍꯩ ꯊꯣꯡ ꯍꯥꯡꯒꯅꯨ ꯊꯣꯡ ꯍꯥꯡꯂꯕꯗꯤ ꯑꯩꯈꯣꯏ ꯂꯣꯏꯅ ꯁꯤꯔꯅꯤ ꯑꯩꯅ ꯉꯁꯥꯏꯅ ꯍꯥꯏꯗ꯭ꯔꯣ ꯏꯃꯨꯡꯗ ꯆꯪꯂꯧ ꯍꯥꯏꯗꯅ ꯅꯣꯏꯁꯨ ꯇꯨꯃꯤꯟꯅ ꯂꯩꯌꯨ ꯃꯩꯗꯣ ꯃꯨꯠꯍꯟꯒꯅꯨꯀꯣ ꯇꯣꯃꯥꯜꯅ ꯑꯕꯣꯛ ꯑꯩꯒꯤ ꯃꯔꯨꯞ ꯃꯉꯥꯗꯣ ꯍꯤꯡꯂꯝꯈꯤꯗ꯭ꯔꯣ ꯇꯝꯕ ꯉꯝꯗꯦ ꯏꯁꯨ ꯕꯨꯠꯁꯤꯡꯗꯣ ꯃꯈꯣꯡ ꯀꯟꯅ ꯊꯥꯡꯕ ꯆꯦꯟꯕꯗꯤ ꯉꯝꯗꯕꯅꯤ ꯏꯪ ꯌꯥꯝꯅ ꯇꯞꯄꯅꯤ ꯑꯗꯨꯒ ꯃꯣꯏꯅ ꯀꯣꯏꯁꯤꯟꯈ꯭ꯔꯕꯗꯤ ꯆꯦꯟꯐꯝ ꯁꯨꯛꯂꯩ ꯂꯩꯔꯣꯏ ꯀꯥꯟꯅꯗꯦ ꯂꯥꯏ ꯈꯨꯔꯨꯝꯃꯨ ꯉꯁꯤꯒꯤ ꯑꯍꯤꯡꯁꯤ ꯊꯨꯅ ꯂꯣꯏꯈꯤꯕ ꯍꯥꯏꯅ ꯑꯗꯨꯒ ꯅꯣꯏꯁꯨ ꯌꯨꯝꯗ ꯌꯥꯝ ꯊꯨꯅ ꯍꯟꯅꯈꯣꯀꯣ ꯇꯣꯝꯆꯥꯅ ꯑꯕꯣꯛ ꯕꯨꯠꯁꯤꯡꯁꯦ ꯅꯣꯡꯉꯥꯜꯂꯗꯤ ꯊꯣꯛꯇꯕ꯭ꯔꯣ ꯊꯣꯛꯇꯦ ꯃꯥꯒꯤ ꯃꯣꯡꯐꯝꯗ ꯇꯨꯝꯅꯒ ꯂꯩ ꯑꯗꯨꯒ ꯅꯨꯃꯤꯠ ꯇꯥꯕꯒ ꯊꯕꯛ ꯏꯪꯈꯥꯡ ꯁꯨꯕ ꯂꯣꯏꯅ ꯊꯣꯛꯅꯔꯛꯀꯅꯤ ꯇꯥꯕ꯭ꯔꯥ ꯃꯅꯤꯡ ꯃꯌꯥꯗ ꯉꯪꯗꯨꯅ ꯆꯠꯂꯤꯕꯁꯤꯡꯁꯦ ꯃꯣꯏꯁꯦ ꯚꯨꯠ ꯉꯥꯛꯇꯅꯤ ꯕꯦꯝꯕꯦꯝꯅ ꯇꯣꯃꯥꯜ ꯀꯤꯌꯦ ꯑꯩ ꯂꯩꯔꯤꯁꯤꯗꯤ ꯍꯌꯦꯡ ꯅꯣꯡꯉꯥꯟꯕꯒ ꯌꯨꯝꯗ ꯍꯜꯂꯁꯤ ꯅꯨꯄꯤ ꯑꯅꯤꯗꯨꯅ ꯇꯣꯝꯆꯥ ꯀꯤꯌꯦ ꯄꯨꯟꯅ ꯂꯩꯃꯤꯟꯅꯁꯤ ꯑꯕꯣꯛꯀꯤ ꯃꯅꯥꯛꯇ ꯂꯩꯔꯨꯔꯣ ꯈꯣꯏꯗꯧꯅ ꯈꯣꯏꯗꯧ ꯁꯥꯎꯅꯤꯡꯕꯒ ꯑꯁꯨꯝꯅ ꯑꯍꯤꯡꯗꯨꯃ ꯌꯥꯝ ꯀꯤꯅ ꯃꯣꯏꯁꯤꯅꯨ ꯂꯩꯔꯝꯃꯤ ꯑꯗꯨꯕꯨ ꯂꯥꯛꯃꯤꯟꯅꯕ ꯃꯣꯏ ꯃꯉꯥꯗꯨꯗꯤ ꯒ꯭ꯌꯥꯟ ꯃꯦꯟ ꯇꯥꯈꯤꯗ꯭ꯔꯦ ꯅꯣꯡ ꯍꯦꯛ ꯉꯥꯜꯂꯛꯄꯒ ꯕꯦꯝꯕꯦꯝꯅ ꯇꯣꯃꯥꯜ ꯅꯣꯡꯉꯥꯜꯂꯤ ꯌꯨꯝꯗ ꯍꯜꯂꯁꯤ ꯍꯧꯒꯠꯂꯨ ꯍꯥꯏꯕ ꯅꯣꯡꯉꯥꯜꯂꯦ ꯍꯥꯏꯕ ꯌꯨꯝ ꯍꯟꯅꯕ ꯇꯧꯁꯤ ꯇꯣꯝꯆꯥꯅ ꯌꯥꯝ ꯊꯨꯅ ꯅꯣꯡꯉꯥꯜꯂꯤꯍꯦ ꯍꯅꯨꯕꯤꯗꯨꯅ ꯅꯣꯡꯉꯥꯟꯗ꯭ꯔꯤꯍꯦ ꯋꯥꯠꯂꯤ ꯅꯣꯡꯉꯥꯟꯒꯗꯕ ꯕꯦꯝꯕꯦꯝꯅ ꯃꯄꯥꯟꯗ ꯄꯨꯡꯉꯥꯏ ꯉꯥꯜꯂꯤꯁꯤꯗꯤ ꯊꯥꯕꯜꯅꯤꯅꯦ ꯅꯣꯏꯕꯣ ꯅꯨꯄꯤ ꯑꯅꯤꯗꯨꯅ ꯅꯣꯡꯉꯥꯟꯕꯅꯦ ꯊꯥꯕꯜ ꯐꯕ ꯅꯠꯇꯦ ꯌꯦꯕꯣꯛ ꯍꯩ ꯅꯣꯡꯉꯥꯜꯂꯕꯗꯤ ꯎꯆꯦꯛ ꯋꯥꯌꯥ ꯈꯣꯡꯂꯣꯏꯗ꯭ꯔꯅꯦꯍꯦ ꯀꯔꯤꯅꯣꯅꯦꯍꯦ ꯅꯣꯏꯁꯤꯕꯣ ꯈꯪꯍꯧꯗꯅ ꯃꯄꯥꯟꯗꯒꯤ ꯃꯣꯏ ꯃꯉꯥꯗꯨꯒꯤ ꯈꯣꯟꯖꯦꯜꯗ ꯇꯣꯝꯆꯥ ꯊꯣꯡ ꯍꯥꯡꯉꯣ ꯌꯨꯝꯗ ꯆꯠꯂꯁꯤ ꯅꯣꯡꯉꯥꯜꯂꯤꯉꯩꯁꯤꯗ ꯇꯥꯕ꯭ꯔꯣ ꯇꯣꯝꯆꯥ ꯑꯃꯅ ꯑꯃꯨꯛ ꯇꯣꯃꯥꯜ ꯇꯥꯕ꯭ꯔꯣ ꯅꯣꯏ ꯂꯩꯍꯧꯔꯒꯦ ꯍꯥꯏꯕ꯭ꯔꯣ ꯑꯩꯈꯣꯏ ꯆꯠꯂꯝꯃꯒꯦ ꯕꯦꯝꯕꯦꯝꯅ ꯃꯣꯏ ꯃꯉꯥꯗꯤ ꯀꯩꯝꯇ ꯇꯧꯗꯕ ꯃꯥꯜꯂꯦ ꯇꯣꯃꯥꯜ ꯂꯥꯛꯑꯣ ꯌꯨꯝꯗ ꯍꯜꯂꯁꯤ ꯍꯥꯏꯕꯅꯤ ꯑꯩ ꯁꯤꯗ ꯂꯩꯕꯗꯣ ꯀꯤꯖꯩ ꯍꯥꯏꯕ ꯃꯣꯏ ꯃꯉꯥꯁꯨ ꯑꯩꯈꯣꯏ ꯉꯥꯏ ꯂꯩꯔꯤ ꯍꯅꯨꯕꯤꯗꯨꯅ ꯃꯄꯥꯟꯗ ꯀꯧꯔꯤꯕꯁꯦ ꯍꯩ ꯃꯤ ꯑꯃꯠꯇ ꯅꯠꯇꯦꯅꯦꯍꯦ ꯚꯨꯠ ꯑꯣꯜꯂꯕ ꯊꯋꯥꯏ ꯉꯥꯛꯇꯅꯤ ꯑꯗꯨꯅ ꯊꯣꯡ ꯍꯥꯡꯒꯅꯨꯀꯣ ꯅꯣꯏ ꯅꯨꯄꯤ ꯑꯅꯤꯗꯨꯅ ꯑꯕꯣꯛꯅ ꯑꯩꯈꯣꯏꯁꯦ ꯄꯥꯡꯒꯤꯗ ꯀꯦꯜꯂꯒ ꯊꯝ ꯂꯩꯔꯦ ꯚꯨꯠꯀꯤ ꯋꯥꯔꯤ ꯃꯌꯥꯝ ꯑꯃ ꯂꯤꯁꯤꯜꯂꯒ ꯇꯁꯦꯡꯅꯃꯛꯀꯤ ꯚꯨꯠ ꯂꯩꯔꯗꯤ ꯁꯣꯟꯈ꯭ꯔꯕ ꯑꯕꯣꯛꯇꯤ ꯍꯧꯖꯤꯛ ꯐꯥꯎꯕ ꯚꯨꯠ ꯑꯣꯟꯗꯅ ꯁꯤꯗꯅ ꯅꯊꯟꯗ ꯀꯃꯥꯏꯅ ꯂꯩꯔꯝꯃꯤꯅꯣ ꯍꯩ ꯏꯁꯨꯁꯥ ꯃꯁꯤꯗꯤ ꯂꯩꯕꯛꯀꯤ ꯋꯥꯅꯤꯅꯦ ꯊꯣꯡ ꯍꯥꯡꯒꯅꯨꯀꯣ ꯏꯁꯨꯁꯥ ꯅꯣꯡꯉꯥꯟꯕꯒ ꯅꯣꯏ ꯌꯨꯝꯗ ꯆꯠꯈꯤꯁꯨ ꯆꯠꯂꯨ ꯃꯄꯥꯟꯗꯒꯤ ꯇꯣꯝꯆꯥ ꯇꯣꯃꯥꯜ ꯊꯣꯡ ꯍꯥꯡꯉꯣ ꯂꯥꯛꯑꯣ ꯆꯠꯂꯁꯤꯗ ꯅꯣꯏꯕꯣ ꯑꯩꯈꯣꯏꯅ ꯉꯔꯥꯡꯗꯒꯤ ꯃꯄꯥꯟꯗ ꯋꯥꯅ ꯂꯩꯔꯒ ꯅꯣꯏꯅ ꯌꯨꯝꯁꯤꯗ ꯅꯨꯡꯉꯥꯏꯅ ꯂꯩ ꯅꯨꯄꯤ ꯑꯍꯨꯝꯗꯣ ꯅꯆꯤꯟ ꯅꯅꯥꯎꯅ ꯂꯣꯏꯅ ꯀꯣꯏ ꯂꯩꯔꯕ ꯀꯩꯅꯣ ꯇꯣꯝꯆꯥꯅ ꯑꯗꯨꯗꯤ ꯍꯥꯏꯅꯨꯍꯦ ꯅꯣꯏꯁꯨ ꯁꯤ ꯂꯥꯎꯍꯦ ꯅꯣꯏꯁꯨ ꯕꯦꯝꯕꯦꯝꯅ ꯇꯣꯃꯥꯜ ꯅꯪ ꯍꯅꯨꯕꯤꯁꯤꯅ ꯍꯥꯏꯕꯁꯦ ꯑꯗꯨꯝ ꯊꯥꯖꯔꯒ ꯂꯩꯔꯒꯦ ꯍꯥꯏꯔꯣ ꯅꯪ ꯑꯩꯅ ꯍꯥꯏꯕ ꯌꯥꯗ꯭ꯔꯤꯁꯦ ꯅꯪ ꯑꯩ ꯅꯨꯡꯁꯤꯗꯦꯅ ꯍꯥꯏꯔꯤꯔꯣ ꯍꯣꯏ ꯆꯠꯂꯁꯤ ꯑꯩ ꯅꯪ ꯅꯨꯡꯁꯤ ꯍꯥꯏꯕ ꯀꯣ ꯇꯣꯝꯆꯥꯅ ꯑꯩꯅ ꯇꯟꯖꯥ ꯉꯥꯏꯔꯤꯉꯩꯗ ꯇꯣꯃꯥꯜꯅ ꯍꯜꯂꯝꯂꯕꯀꯣ ꯁꯤ ꯑꯣꯏꯔꯗꯤ ꯑꯩ ꯏꯊꯟꯗ ꯑꯣꯏꯔꯁꯨ ꯍꯟꯈ꯭ꯔꯒꯦꯗ ꯅꯨꯄꯤ ꯑꯅꯤꯗꯨꯅ ꯇꯣꯝꯆꯥ 이반유시 라게 낭기 똥다. 하누비두나 이수사 통항그누네 가마이네 똥니 시데. ꯇꯣꯝꯆꯥꯅ ꯊꯣꯡ ꯍꯥꯡꯗꯨꯅ ꯊꯣꯛꯂꯛꯏ. ꯅꯨꯄꯤ ꯑꯅꯤꯗꯨꯁꯨ ꯏꯟꯅꯩ. ꯇꯣꯃꯥꯜꯒ ꯕꯦꯕꯦꯝꯒꯁꯨ ꯈꯨꯠꯁꯝꯅꯗꯨꯅ ꯊꯣꯛꯂꯛꯏ. ꯑꯗꯨꯕꯨ ꯅꯣꯡꯗꯤ ꯉꯥꯜꯂꯝꯗ꯭ꯔꯤ. ꯊꯥꯕꯜ ꯌꯥꯝꯅ ꯐꯕ ꯑꯍꯤꯡ ꯍꯥꯏꯕꯗꯨ ꯑꯣꯏꯔꯝꯃꯤ. ꯇꯣꯝꯆꯥꯅ ꯃꯣꯏ ꯃꯉꯥꯗꯨꯒ ꯁꯒꯣꯜꯁꯤꯡꯗꯨꯒ ꯊꯤꯔꯛꯄꯗ
ꯈꯨꯜ ꯑꯗꯨꯒꯤ ꯕꯨꯠ ꯑꯣꯜꯂꯕ ꯃꯤꯁꯤꯡꯗꯨ ꯃꯥꯒꯤ ꯌꯨꯝꯗ ꯊꯕꯛ ꯏꯪꯈꯥꯡ ꯁꯨꯕꯗꯨ ꯎꯔꯝꯃꯤ꯫ ꯇꯣꯝꯆꯥꯅ "ꯃꯣꯏ ꯃꯉꯥꯗꯨꯕꯨ ꯆꯠꯈ꯭ꯔꯖꯥꯠꯂꯣ? ꯀꯧꯕꯁꯨ ꯇꯥꯗꯦ, ꯎꯁꯨ ꯎꯗꯦ." ꯅꯨꯄꯤ ꯑꯅꯤꯗꯨꯅ "ꯆꯠꯂꯝꯃꯅꯤ꯫ ꯑꯗꯣ ꯇꯣꯝꯆꯥ, ꯈꯨꯜ ꯑꯁꯤꯒꯤ ꯃꯤꯁꯤꯡꯁꯦ ꯅꯨꯡꯗꯥꯡꯁꯤꯗ ꯊꯕꯛ ꯂꯣꯏꯅ ꯁꯨꯅꯔꯤꯁꯤ ꯀꯩꯒꯤꯅꯣ? ꯑꯕꯣꯛꯅ ꯍꯥꯏꯕꯗꯣ ꯆꯨꯝꯗꯣꯏꯖꯥꯠꯂꯣ? ꯌꯥꯔꯦꯍꯦ, ꯑꯃꯨꯛ ꯀꯤꯍꯜꯂꯛꯑꯅꯨ꯫ ꯁꯒꯣꯜꯕꯨ ꯑꯝꯇ ꯎꯗꯦ꯫ ꯑꯩꯈꯣꯏ ꯀꯔꯤꯗ ꯍꯟꯗꯣꯏꯅꯣ? ꯈꯣꯡꯅ ꯍꯟ ꯇꯥꯔꯦꯗꯅ, ꯁꯒꯣꯜ ꯂꯩꯇ꯭ꯔꯗꯤ." ꯇꯣꯃꯥꯜꯅ "ꯕꯦꯝꯕꯦꯝ, ꯃꯤꯁꯤꯡꯁꯤ ꯑꯩꯈꯣꯏꯗ ꯂꯣꯏꯅ ꯌꯦꯡꯂꯛꯄꯒꯨꯝ ꯇꯧꯔꯤꯁꯤꯕꯨ ꯀꯩꯅꯣꯝ ꯏꯇꯧ ꯇꯧꯏ꯫ ꯈꯔ ꯊꯨꯅ ꯆꯠꯁꯤꯂꯣ꯫ ꯇꯣꯝꯆꯥ, ꯈꯔ ꯊꯨꯅ ꯈꯨꯜꯁꯤꯗꯒꯤ ꯂꯥꯞꯅ ꯆꯠꯅꯕ ꯇꯧꯁꯤ." ꯕꯦꯝꯕꯦꯝꯅ "ꯀꯤꯌꯦ ꯌꯥꯝꯅ, ꯑꯩ ꯌꯥꯝ ꯀꯤꯌꯦꯕ꯫ ꯑꯕꯣꯛꯀꯤ ꯃꯅꯥꯛꯇ ꯍꯜꯂꯁꯤꯔꯣ ꯑꯃꯨꯛ?" ꯇꯣꯃꯥꯜꯅ "ꯍꯟꯕ ꯌꯥꯔꯣꯏ, ꯐꯅ ꯁꯥꯡꯅ ꯊꯣꯛꯂꯛꯑꯦ ꯑꯩꯈꯣꯏ꯫ ꯇꯣꯝꯆꯥ, ꯈꯔ ꯊꯨꯅ ꯆꯠꯂꯣ꯫ ꯅꯣꯏ ꯑꯅꯤꯁꯨ ꯊꯨꯅ ꯆꯠꯂꯣ." ꯅꯨꯄꯤ ꯑꯅꯤꯗꯨꯅ "ꯀꯩꯁꯨ ꯇꯧꯔꯣꯏꯍꯦ, ꯃꯤ ꯃꯌꯥꯝ ꯑꯃ ꯂꯩꯔꯤꯁꯤ ꯎꯗ꯭ꯔꯣ? ꯑꯩꯈꯣꯏꯒꯤ ꯇꯨꯡꯗꯁꯨ ꯃꯌꯥꯝ ꯑꯃ ꯏꯟꯅꯔꯛꯏꯁꯤꯅꯤ꯫ ꯇꯣꯝꯆꯥ, ꯑꯥꯗꯒꯤ ꯃꯤꯁꯤꯗ ꯁꯒꯣꯜ ꯎꯕ꯭ꯔꯅ ꯍꯪꯁꯤꯔꯣ?" ꯇꯣꯝꯆꯥꯅ "ꯍꯪꯒꯦ." ꯇꯣꯃꯥꯜꯅ "ꯇꯣꯝꯆꯥ, ꯍꯪꯒꯅꯨ. ꯈꯨꯜꯁꯤꯗꯒꯤ ꯈꯔ ꯊꯨꯅ ꯊꯣꯛꯍꯧꯁꯤ꯫ ꯏꯟꯅꯔꯛꯏꯕ ꯃꯤꯁꯤꯡꯁꯤꯒꯤ ꯈꯣꯡꯊꯥꯡꯁꯤ ꯌꯦꯡꯉꯣ, ꯑꯕꯣꯛꯅ ꯉꯔꯥꯡ ꯍꯥꯏꯕꯗꯨꯒ ꯆꯞ ꯃꯥꯟꯅꯩ." ꯇꯣꯝꯆꯥꯅ "ꯅꯪꯅ ꯍꯥꯏꯔꯒ ꯑꯩꯅ ꯍꯦꯛꯇ ꯌꯥꯒꯗ꯭ꯔꯣ? ꯕꯦꯝꯕꯦꯝꯁꯨ ꯅꯪꯅ ꯈꯪꯍꯟꯗꯕꯤ ꯀꯣꯏꯔꯝꯂꯒ." "ꯏꯌꯥꯝꯕ, ꯁ꯭ꯋꯥꯏꯗ ꯁꯒꯣꯜꯒ ꯂꯩꯈꯤꯕ ꯎꯕ꯭ꯔꯣ?" ꯕꯨꯠ ꯑꯣꯜꯂꯕ ꯃꯤꯗꯨꯅ ꯌꯥꯝꯅ ꯑꯀꯤꯕ ꯐꯤꯚꯝꯗ ꯂꯩꯊꯣꯔꯛꯇꯨꯅ ꯇꯣꯝꯆꯥꯗ ꯌꯦꯡꯂꯛꯏ꯫ "ꯏꯃꯥ, ꯁꯤꯗꯤ ꯃꯤ ꯅꯠꯇꯦ, ꯕꯨꯠꯅꯤꯅꯦ! ꯇꯣꯃꯥꯜ, ꯑꯩꯈꯣꯏ ꯆꯦꯟꯁꯤꯜꯂꯛꯑꯣ." ꯅꯨꯄꯤ ꯑꯅꯤꯗꯨꯅ "ꯉꯥꯏꯈꯣ ꯇꯣꯝꯆꯥ, ꯑꯩꯈꯣꯏ ꯑꯅꯤꯁꯨ ꯃꯇꯨꯡ ꯏꯟꯅꯔꯛꯀꯦ." ꯕꯦꯝꯕꯦꯝꯅ "ꯇꯣꯃꯥꯜ, ꯀꯃꯥꯏ ꯇꯧꯅꯤ? ꯕꯨꯠ ꯃꯌꯥꯝꯁꯦ ꯃꯈꯣꯜ ꯊꯣꯛꯅ ꯑꯀꯤꯕ ꯈꯣꯟꯖꯦꯜꯗ ꯉꯪꯕ ꯂꯥꯎꯕ ꯍꯧꯔꯛꯑꯦ꯫ ꯑꯩꯈꯣꯏꯕꯨ ꯇꯥꯟꯅꯔꯛꯑꯦ꯫ ꯑꯩ ꯌꯥꯝꯅ ꯀꯤꯌꯦ ꯇꯣꯃꯥꯜ." "ꯑꯩꯒꯤ ꯈꯨꯠꯁꯤꯗ ꯈꯨꯠꯁꯤ ꯊꯥꯗꯣꯛꯀꯅꯨ, ꯑꯗꯨꯒ ꯑꯩꯒꯤ ꯇꯨꯡ ꯏꯟꯗꯨꯅ ꯀꯟꯅ ꯆꯦꯟꯁꯤꯜꯂꯛꯑꯣ." ꯅꯨꯄꯤ ꯑꯅꯤꯗꯨꯅ "ꯇꯣꯝꯆꯥꯗ ꯀꯔꯣꯝꯗ ꯆꯦꯟꯈ꯭ꯔꯒꯦ? ꯇꯣꯝꯆꯥ!" ꯃꯣꯏ ꯃꯉꯥꯗꯨ ꯀꯤꯕꯅ ꯃꯥꯒꯤ ꯊꯣꯛꯄ ꯆꯦꯟꯅꯔꯝꯃꯤ꯫ ꯅꯨꯄꯤ ꯑꯅꯤꯗꯨꯗꯤ ꯃꯔꯥꯏꯕꯛ ꯊꯤꯗꯨꯅ ꯕꯨꯠꯁꯤꯡꯅ ꯀꯣꯏꯁꯤꯟꯈꯤꯕꯅ ꯆꯦꯟꯐꯝ ꯂꯩꯇꯅ ꯃꯐꯝ ꯑꯗꯨꯃꯛꯇꯗ ꯄꯥꯈꯠꯇꯨꯅ ꯊꯋꯥꯏ ꯊꯥꯔꯝꯃꯤ꯫ ꯇꯣꯝꯆꯥꯗꯤ ꯈꯨꯜ ꯑꯗꯨꯗꯒꯤ ꯅꯥꯟꯊꯣꯛꯇꯨꯅ ꯆꯦꯜꯂꯝꯃꯤ, ꯑꯗꯨꯕꯨ ꯇꯣꯃꯥꯜꯕꯨ ꯅꯤꯡꯁꯤꯡꯂꯛꯄꯗ ꯑꯃꯨꯛ ꯂꯦꯞꯂꯝꯃꯤ꯫ "ꯑꯩꯕꯨ ꯇꯣꯃꯥꯜ ꯊꯅꯝꯂꯒ ꯆꯦꯜꯂꯗ꯭ꯔꯅꯦ? ꯆꯦꯜꯂꯣꯏ, ꯑꯩ ꯇꯣꯃꯥꯜ ꯀꯟꯗꯕ ꯌꯥꯗꯦ꯫ ꯑꯗꯨꯗꯤ ꯑꯩ ꯑꯃꯨꯛ ꯍꯜꯂꯒꯦ." ꯇꯣꯃꯥꯜꯅ "ꯕꯦꯝꯕꯦꯝ, ꯏꯕꯥꯅꯤꯁꯦ ꯂꯝꯕꯤ ꯂꯝꯍꯥꯡꯅꯔꯕ ꯃꯥꯜꯂꯦ. ꯈꯨꯜꯁꯤꯗꯒꯤ ꯅꯥꯟꯊꯣꯛꯇꯨꯅ ꯆꯦꯟꯕ ꯉꯝꯅꯤ ꯊꯥꯖꯗ꯭ꯔꯦ. ꯕꯨꯠ ꯃꯌꯥꯝꯁꯤꯁꯨ ꯏꯕꯥꯅꯤꯒꯤ ꯂꯝꯕꯤꯗ ꯂꯣꯏꯅ ꯂꯩꯈ꯭ꯔꯦ. ꯇꯣꯃꯥꯜ, ꯏꯕꯥꯅꯤ ꯁꯤꯔꯅꯤꯀꯣ ꯑꯗꯨꯗꯤ? ꯑꯩ ꯁꯤꯔꯕꯁꯨ ꯅꯪꯗꯤ ꯀꯟꯕ ꯉꯝꯕ꯭ꯔꯥ ꯌꯦꯡꯂꯒꯦ. ꯃꯁꯤꯗ ꯂꯩꯔꯤꯕ ꯁꯝꯕꯜ ꯎꯌꯨꯡꯁꯦ ꯍꯦꯛꯇ ꯐꯨꯛꯂꯒ ꯕꯨꯠꯁꯤꯡꯁꯦ ꯀꯟꯅ ꯆꯦꯟꯕ ꯉꯝꯗꯦ ꯍꯥꯏꯕꯅꯤꯅ ꯑꯩꯅ ꯃꯣꯏꯕꯨ ꯊꯤꯡꯂꯤꯉꯩꯗ ꯅꯪ ꯇꯣꯝꯆꯥꯕꯨ ꯀꯧꯔꯒ ꯀꯟꯅ ꯆꯦꯟꯈꯣꯀꯣ ꯕꯦꯝꯕꯦꯝ." "ꯇꯣꯝꯆꯥꯗꯣ ꯑꯩꯅ ꯌꯥꯝꯅ ꯅꯨꯡꯁꯤ ꯍꯥꯏꯅꯁꯨ ꯇꯥꯕꯤꯌꯨꯀꯣ ꯕꯦꯝꯕꯦꯝ." ꯑꯩ ꯅꯪ ꯊꯅꯝꯂꯒ ꯆꯦꯜꯂꯣꯏ. ꯆꯦꯜꯂꯣ ꯕꯦꯝꯕꯦꯝ, ꯅꯠꯇ꯭ꯔꯕꯗꯤ ꯏꯕꯥꯅꯤꯃꯛ ꯁꯤꯔꯅꯤ." "ꯇꯣꯃꯥꯜ, ꯑꯩ ꯀꯤꯌꯦ. ꯕꯨꯠ ꯃꯌꯥꯝꯁꯤꯒꯤ ꯐꯤꯕꯝꯁꯦ ꯑꯩ ꯌꯥꯝ ꯀꯤꯌꯦ. ꯏꯃꯥ!" ꯕꯨꯠ ꯃꯌꯥꯝ ꯑꯗꯨꯒꯤ ꯑꯀꯤꯕ ꯁꯛꯐꯝꯁꯤꯡꯗꯨꯅ ꯇꯣꯃꯥꯜꯒ ꯕꯦꯝꯕꯦꯝꯒꯗ ꯌꯥꯝ ꯁꯥꯎꯅ ꯌꯦꯡꯗꯨꯅ ꯍꯥꯠꯂꯒꯤ ꯃꯇꯥꯒꯨꯝ ꯆꯪꯂꯛꯄꯗꯨꯗ ꯈꯪꯍꯧꯗꯅ ꯇꯣꯝꯆꯥꯅ ꯆꯩꯇꯨꯞ ꯑꯃ ꯄꯥꯏꯗꯨꯅ ꯕꯨꯠꯁꯤꯡ ꯑꯗꯨꯕꯨ ꯊꯣꯝꯗꯨꯅ ꯆꯦꯜꯂꯛꯏ꯫ ꯁꯣꯝꯗꯁꯨ ꯍꯅꯨꯕꯤꯗꯨꯅ ꯃꯩꯍꯨꯝ ꯑꯃ ꯄꯥꯏꯗꯨꯅ ꯁꯣꯜꯂꯤ ꯂꯥꯛꯏ꯫ "ꯍꯟꯗꯣꯛꯎꯅꯦꯍꯦ ꯕꯨꯠ ꯅꯣꯏꯕꯣ! ꯃꯩꯍꯨꯝꯁꯤꯅ ꯆꯨꯔꯥ? ꯅꯣꯏꯅ ꯈꯨꯜ ꯑꯁꯤꯗ ꯇꯧꯔꯤꯕꯁꯤ ꯀꯔꯤꯅꯣ? ꯐꯖꯅ ꯁꯤꯕ꯭ꯔꯁꯨ ꯁꯤꯗ, ꯐꯖꯅ ꯍꯤꯡꯕ꯭ꯔꯁꯨ ꯍꯤꯡꯗ, ꯏꯁꯨꯁꯥ ꯑꯕꯣꯛ ꯂꯥꯛꯑꯦ." ꯇꯣꯝꯆꯥꯅ "ꯇꯣꯃꯥꯜ, ꯑꯩ ꯂꯥꯛꯏ. ꯅꯪ ꯌꯥꯎꯗꯅ ꯑꯩ ꯌꯨꯝꯗ ꯍꯜꯂꯣꯏ." "ꯇꯣꯝꯆꯥ, ꯅꯪ ꯑꯩꯕꯨ ꯀꯟꯕꯃꯨꯛ ꯂꯥꯛꯂꯤꯕ꯭ꯔꯣ?" ꯍꯅꯨꯕꯤꯗꯨꯅ "ꯃꯩꯍꯨꯝꯁꯤ ꯄꯥꯏꯌꯨ ꯅꯪꯅ, ꯑꯗꯨꯒ ꯏꯁꯨ ꯅꯪꯒꯤ ꯎꯗꯣ ꯑꯕꯣꯛꯀꯤ ꯐꯤꯁꯨ ꯌꯦꯠꯇꯨꯅꯅꯦ, ꯃꯩꯁꯨ, ꯑꯗꯨꯒ ꯕꯨꯠꯁꯤꯡꯁꯦ ꯇꯥꯜꯂꯒ ꯅꯊꯋꯥꯏ ꯍꯤꯡꯅꯕ ꯆꯦꯟꯈ꯭ꯔꯣꯅꯦ." ꯇꯣꯃꯥꯜꯅ "ꯑꯕꯣꯛꯇꯤ ꯀꯃꯥꯏ ꯇꯧꯕ? ꯑꯕꯣꯛꯁꯨ ꯑꯩꯈꯣꯏꯒ ꯆꯦꯟꯈ꯭ꯔꯁꯤ." "ꯑꯩꯅ ꯍꯤꯡꯒꯦꯅ ꯍꯤꯡꯂꯕꯗ ꯆꯌꯣꯜ ꯑꯃ ꯃꯉꯥꯏꯗ, ꯑꯗꯨꯅ ꯁꯤꯔꯁꯨ ꯌꯥꯔꯦ. ꯑꯗꯨꯒꯤꯁꯨ ꯃꯊꯛꯇ ꯈꯨꯜ ꯑꯁꯤ ꯊꯥꯗꯣꯛꯇꯨꯅ ꯆꯠꯄ ꯌꯥꯗꯦ ꯑꯕꯣꯛꯇꯤ. ꯃꯐꯝ ꯑꯁꯤꯗ ꯑꯩꯒꯤ ꯏꯃꯨꯡ ꯃꯅꯨꯡꯒꯤ ꯊꯋꯥꯏ ꯂꯩꯔꯤꯅꯤ ꯏꯁꯨꯁꯥ. ꯆꯦꯜꯂꯣ, ꯅꯣꯏ ꯈꯨꯜ ꯑꯁꯤꯗꯒꯤ ꯂꯥꯞꯅ ꯆꯦꯟꯈ꯭ꯔꯣ. ꯆꯦꯜꯂꯣꯅꯦ, ꯑꯕꯣꯛꯀꯤ ꯀꯔꯤꯁꯨ ꯈꯟꯒꯅꯨꯅꯦ." ꯇꯣꯃꯥꯜꯅ "ꯑꯕꯣꯛ, ꯅꯁꯨ ꯑꯩꯈꯣꯏ ꯆꯠꯂꯦꯀꯣ." "ꯌꯨꯝ ꯌꯧꯅꯕ ꯆꯠꯂꯨꯀꯣ. ꯃꯐꯝꯁꯤꯗ ꯑꯃꯨꯛ ꯍꯟꯅ ꯂꯥꯛꯀꯅꯨꯀꯣ." ꯕꯨꯠ ꯃꯌꯥꯝꯗꯨꯅ "ꯐꯠꯇꯕꯤ ꯍꯅꯨꯕꯤ,
ꯅꯪꯅ ꯃꯣꯏꯕꯨ ꯀꯔꯤ ꯒꯜꯂꯤꯅꯣ ꯅꯪꯗ ꯍꯥꯠꯂꯒꯦ ꯍꯅꯨꯕꯤꯗꯨ ꯚꯨꯠ ꯃꯌꯥꯝꯗꯨꯅ ꯍꯥꯠꯂꯝꯃꯤ ꯚꯨꯠ ꯈꯔꯗꯤ ꯇꯣꯃꯥꯜꯒ ꯃꯣꯏ ꯑꯍꯨꯝꯗ ꯇꯥꯟꯅꯔꯛꯏ ꯑꯗꯨꯕꯨ ꯃꯣꯏ ꯑꯍꯨꯝꯗꯤ ꯂꯕꯨꯛ ꯁꯝꯗꯨꯅ ꯈꯨꯜ ꯑꯗꯨꯗꯒꯤ ꯂꯥꯞꯅ ꯆꯦꯜꯂꯛꯇꯨꯅ ꯊꯋꯥꯏ ꯍꯤꯡꯂꯝꯃꯤ ꯅꯣꯡꯁꯨ ꯉꯥꯜꯂꯛꯇꯨꯅ ꯃꯣꯏꯅ ꯄꯨꯔꯛꯄ ꯁꯒꯣꯜꯁꯤꯡꯗꯨ ꯁꯖꯤꯛ ꯆꯥꯗꯨꯅ ꯆꯠꯂꯝꯕ ꯊꯦꯡꯅꯕꯗꯒꯤ ꯃꯣꯏ ꯑꯍꯨꯝꯗꯨ ꯁꯒꯣꯜ ꯇꯣꯡꯗꯨꯅ ꯌꯨꯝꯗ ꯍꯜꯂꯛꯂꯝꯃꯤ ꯑꯗꯨꯒ ꯃꯤꯌꯥꯝꯗ ꯚꯨꯠꯀꯤ ꯈꯨꯜꯗꯨꯒꯤ ꯋꯥꯔꯤ ꯂꯤꯔꯝꯃꯤ ꯋꯥꯔꯤꯗꯨꯗ ꯊꯥꯖꯕ ꯃꯤꯅ ꯀꯤꯅ ꯉꯛꯅ ꯋꯥꯔꯤꯗꯨ ꯇꯥꯔꯝꯃꯤ ꯑꯗꯨꯒ ꯊꯥꯖꯗꯕ ꯃꯤꯁꯤꯡꯅ ꯚꯨꯠꯀꯤ ꯈꯨꯜ ꯑꯗꯨꯕꯨ ꯊꯤꯗꯨꯅ ꯆꯠꯅꯕ ꯌꯥꯎꯔꯝꯃꯤ ꯑꯁꯨꯝꯅ ꯆꯍꯤ ꯑꯃꯒꯤ ꯃꯇꯨꯡꯗꯗꯤ ꯇꯣꯃꯥꯜꯒ ꯕꯦꯝꯕꯦꯝꯒ ꯂꯨꯍꯣꯡꯗꯨꯅ ꯇꯣꯝꯆꯥꯒꯤ ꯃꯇꯩꯃ ꯑꯣꯏꯗꯨꯅ ꯍꯔꯥꯎꯅ ꯑꯃꯨꯛ ꯂꯩꯈꯤꯔꯝꯃꯤ